Nuna Sengdokpa. Mimi Charamba. Mimi Charamba, Maggie Charamba keke. Keke Yam Charamba. Keke Yam Charamba may thadok saba. Good. Sangwam tila thao Maggie may thadok saba. Adum cakadam, kakadam. चलो चलो काओ काओ काखलो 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 याद याउजी यो कान के दबा चलो चलो काखलो काखलो गुरु चट खरे गुरु दी चख रे नंग काय नोई नो चलो चलो गुरु जी मत होगे Oh my god Oh my god चलो चलो फजे संपर्क पीदो आदा मतक ता लखथो समा तोंदा चल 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 गुरु दी आ लेग्रे यौग्रे मी चलो मी अदुम फाउदला चलो केम तौरोय Matuan yaurba mikup sambok pido singkundo marang kaina satpa horakpa timing oiramne yam salakini si satpa houda ngai yam salakini sai mafam sida yam salakini sambok pi khau leire hello guys ba Kari, welcome to your bag. Hello guys, welcome to your bag. Hay đó. Hay nào chứ? Ôi nó ngả con côi vào chợ lắm. Ngày làm mấy ngày làm. Ai đi coi được phấn đi bà. Em mà ra gì vui đẹp. Nó mà ra được vui rồi bà. 이제 마살라 이제 많이 떠는 시기 그냥 사고 하더니 뭐좀 다른 이거 하이 어디 가이 던지 봐 매원웅다 매원웅다 앞뒤로 하 이거는 모자 모자 알아 아까 빠이고 빠이게 이거 없었냐 예, 마침 가자. 시나 사리 간다. 거기는 수많네. 시 숨어제. 자다 뽀뽀 홍돈봐야 되고. 자전은 따선 거더니고. 누구네 하나 다른 방에 저희들 레이브네 보고. 저희들 한 다른 방에 이제. 이제 다 할람버기다 막다. 좀 고짠다. 합전자 봐. 거기는 백다 합전자 봐. 지금 따리고. 아이 이것도 양 따르려 미드는 시다. 너 huntombaga sugum baje. 거기는 군전자 봐. 강아봐. 거기 뭐 매암 나가 자람이니 보고. 거기는 숨바je 군전자 봐. 나도가 이 다독자 봐. 어디니까 이제 Sengdokpa. Nuna Sengdokpa. Mimi Charamba. Mimi Charamba, Maggie Charamba keke. Keke Yam Charamba. Keke Yam Charamba may thadok saba. Good. Sangwam tila thao Maggie may thadok saba. 이거 매암이 안 들어.
ꯁꯤꯗꯁꯨ ꯑꯪꯀꯜ ꯆꯤꯞꯅꯦ ꯂꯦꯁꯅꯦ ꯑꯗꯨꯒ ꯂꯦꯁꯅꯦ ꯀꯨꯔꯀꯨꯔꯦ ꯁꯤꯒꯨꯝꯕꯁꯦ ꯆꯥꯔꯝꯃꯒ ꯁꯨꯃꯥꯏꯅ ꯍꯨꯟꯇꯣꯛꯄ ꯌꯥꯗꯦꯀꯣ ꯁꯤꯗꯁꯨ ꯂꯩꯔꯦ ꯈꯪꯉꯕ ꯂꯨꯅ ꯅꯥꯟꯅ ꯂꯨꯅ ꯅꯥꯟꯅ ꯇꯧꯒꯗꯕꯅꯤꯀꯣ ꯇꯨ ꯁꯤꯁꯨ ꯃꯤꯅ ꯆꯥꯔꯝꯃ ꯆꯥꯈꯥꯏꯔ ꯊꯅꯝꯕ ꯌꯥꯔꯣꯏ ꯑꯩꯈꯣꯏꯅ ꯈꯨꯟꯖꯟꯖꯕ ꯅꯠꯇ꯭ꯔꯣ ꯂꯨꯅ ꯅꯥꯟꯅ ꯁꯤꯗꯁꯨ ꯑꯅꯧꯕ ꯄꯣꯠ ꯃꯤꯅ ꯆꯥꯔꯝꯕꯒꯤ ꯇꯨ ꯁꯤꯗꯤ ꯍꯤꯗꯥꯛ ꯁꯦꯝꯅꯕ ꯑꯃ ꯍꯧꯖꯩ ꯇꯨ ꯍꯤꯗꯥꯛ ꯁꯦꯝꯅꯕ ꯃꯩ ꯊꯥꯗꯣꯛꯆꯕ ꯌꯥꯝꯅ ꯆꯥꯏꯊꯣꯛꯄꯤꯔꯝꯕ ꯃꯩ ꯊꯥꯗꯣꯛꯆꯕ ꯌꯥꯝꯅ ꯆꯥꯏꯈꯥꯏꯕꯤꯔꯝꯕ ꯍꯥꯏꯌꯣ ꯃꯌꯥꯝ ꯆꯥꯏꯈꯥꯏꯔꯝꯕ ꯁꯣꯝꯗꯁꯨ ꯃꯨꯜ ꯂꯩꯔꯝꯃꯦ ꯄꯨꯂꯞ ꯍꯦꯛꯇ ꯍꯩꯖꯟꯕ ꯄꯨꯂꯞ ꯍꯩꯖꯟꯗꯦꯕ ꯃꯍꯨꯠ ꯅꯪ ꯏꯇꯣꯝꯗ ꯆꯥꯗꯣꯏ ꯅꯠꯇꯦ ꯈꯪꯉꯦ ꯀꯅꯥ ꯀꯅꯥ ꯆꯥꯗꯣꯏꯕ ꯍꯣꯏ ꯑꯝ ꯆꯥꯁꯤ ꯀꯩꯅꯣ ꯑꯩ ꯏꯇꯣꯝꯗ ꯆꯥꯅꯤꯡꯕ ꯑꯩꯗꯤ ꯀꯔꯤ ꯈꯥꯏꯗꯣꯛꯅ ꯆꯥꯗꯦ ꯏꯕꯦꯝꯃ ꯐꯨꯔ ꯀꯩꯅꯣ ꯑꯗꯩꯗꯤ ꯈꯥꯏꯗꯣꯛꯅ ꯆꯥꯁꯦ ꯍꯥꯏꯔꯣ ꯍꯣꯏ ꯑꯩ ꯃꯆꯥꯗꯤ ꯈꯥꯏꯗꯣꯛꯐꯝ ꯌꯥꯎꯗꯦ ꯃꯤ ꯌꯥꯎꯗ꯭ꯔꯗꯤ ꯈꯥꯡꯗ ꯑꯗꯨꯝ ꯆꯥꯁꯦ ꯀꯩꯅꯣ ꯉꯥꯏꯈꯣꯀꯣ ꯍꯣꯏ ꯍꯣꯏ ꯑꯗꯨꯗꯤ ꯆꯥꯕ ꯍꯧꯔꯣ ꯑꯁ ꯑꯩ ꯆꯦꯡꯄꯥꯛꯁꯤꯗ ꯊꯥꯗꯒꯗꯕꯅꯤ ꯅꯪꯁꯨ ꯊꯥꯗꯕꯤꯌꯨꯔꯥ ꯒꯨꯔꯨ ꯅꯪꯁꯨ ꯊꯥꯗꯕꯤꯌꯨꯔꯥ ꯌꯦꯔꯨꯝꯗꯣ ꯍꯩꯅꯕ꯭ꯔꯣ ꯆꯥꯕ ꯍꯩꯅꯩꯅꯦ ꯑꯁ ꯇꯥꯍꯜꯂꯤꯗꯣ ꯀꯩꯒꯤꯅꯣ ꯆꯥꯔꯤꯉꯩꯗ ꯉꯁꯥꯏꯒꯤ ꯆꯥꯏꯔꯝꯕꯒꯤ ꯃꯩ ꯊꯥꯕꯗꯨꯁꯨ ꯁꯨꯃꯥꯏꯅ ꯂꯩꯔꯦ ꯑꯃꯈꯛ ꯂꯦꯝꯍꯧꯔꯤ ꯑꯩꯈꯣꯏꯒꯤꯗꯤ ꯆꯥꯏꯊꯣꯛꯅꯕ ꯄꯣꯠ ꯌꯥꯎꯗꯦ ꯆꯠꯂꯛꯏ ꯃꯌꯥꯝꯁꯨ ꯂꯣꯏ ꯄꯨꯈꯤꯅꯤ ꯌꯨꯝꯗ ꯂꯣꯏ ꯄꯨꯊꯈꯤꯅꯤ ꯌꯥꯔꯕꯣ ꯌꯥꯔꯦ ꯃꯤ ꯆꯥꯕꯩ ꯆꯤꯡ ꯇꯦꯡꯊꯣꯛꯑꯦ ꯀꯅꯥ ꯐꯗꯤ ꯐꯗꯤ ꯂꯩꯇꯦ ꯇꯩꯊꯣꯛ ꯐꯨꯔꯤꯠꯇ ꯇꯩꯊꯣꯛ ꯑꯩꯒꯤ ꯁꯪꯒꯣꯝꯗꯤ ꯂꯩ